ꯏꯅꯦ! ꯗꯥ ꯊꯣꯏ! ꯗꯥ ꯊꯣꯏ! ꯍꯥꯎ, ꯍꯥꯎ꯫ ꯑꯝꯇ ꯊꯣꯛꯂꯛꯑꯣ꯫ ꯊꯣꯛꯂꯛꯀꯦ, ꯊꯣꯛꯂꯛꯀꯦ꯫ ꯑꯦ, ꯊꯥꯗꯣꯏ, ꯀꯩ ꯂꯩꯔꯦ? ꯑꯉꯥꯡ ꯃꯁꯥ ꯁꯥꯒꯠꯄꯗꯨꯕꯨ ꯍꯟꯗ꯭ꯔꯤꯕꯣ? ꯍꯦꯟꯖꯤꯜꯂꯕꯕ? ꯑꯗꯨꯒꯤ ꯅꯠꯇꯤꯌꯦ, ꯗꯥ ꯊꯣꯏ꯫ ꯀꯩꯗꯧꯔꯕ ꯑꯗꯨꯗꯤ? ꯇꯥꯃꯣꯗꯣ ꯉꯔꯥꯡꯁꯨ ꯌꯨ ꯌꯥꯝ ꯉꯥꯎꯔꯒ ꯑꯣꯐꯤꯁꯇꯒꯤ ꯍꯜꯂꯛꯑꯦ꯫ ꯑꯗꯨ ꯀꯩꯒꯤꯅꯣ ꯈꯪꯗꯦ, ꯑꯩꯉꯣꯟꯗ ꯄꯪꯆꯩꯗ ꯆꯩ꯫ ꯍꯧꯖꯤꯛꯁꯨ ꯌꯨ ꯊꯛꯍꯧꯋꯤ꯫ ꯄꯪꯁꯥꯎꯗ ꯁꯥꯎꯍꯧꯋꯤ꯫ ꯑꯗꯣ ꯗꯥ ꯊꯣꯏ ꯀꯧꯔꯨꯁꯣꯅ ꯂꯥꯛꯏꯁꯤꯅꯤ꯫ ꯀꯩꯗꯧꯔꯖꯥꯠꯅꯣ ꯑꯗꯨꯗꯤ? ꯐꯔꯦ, ꯐꯔꯦ, ꯑꯩ ꯂꯥꯛꯀꯦ꯫ ꯅꯪ ꯆꯠꯂꯝꯃꯣ꯫ ꯑꯗꯣ ꯗꯥ ꯊꯣꯏ꯫ ꯍꯣꯏ꯫ ꯑꯩꯈꯣꯏ ꯇꯥꯃꯣꯅ ꯄꯉꯥꯡ ꯉꯥꯡꯉꯁꯨ ꯅꯪꯗꯤ ꯁꯥꯎꯔꯛꯀꯅꯨꯀꯣ꯫ ꯍꯣꯏꯅꯦ, ꯑꯩ ꯈꯪꯉꯦ꯫ ꯆꯣ, ꯆꯣ꯫ ꯍꯩꯁ! ꯄꯨꯄꯨ ꯋꯥꯏꯅꯦꯍꯦ, ꯄꯨꯄꯨ ꯋꯥꯏꯅꯦꯍꯦ꯫ ꯏꯁꯨꯗꯅꯤ ꯃꯔꯝ ꯃꯣꯛꯄ꯫ ꯀꯞꯄ ꯌꯥꯗꯦꯀꯣ, ꯀꯞꯄ ꯌꯥꯗꯦ꯫ ꯂꯥ, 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 ꯂꯥ꯫ ꯑꯣ, ꯂꯥ, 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 ꯂꯥ꯫ ꯑꯩ ꯃꯃꯥ ꯊꯕꯛ ꯆꯤꯜꯂꯤꯕꯅꯤ꯫ ꯏꯁꯨꯁꯦ ꯑꯃꯨꯛꯇ ꯄꯥꯏꯌꯨꯁꯦ꯫ ꯇꯦ, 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 ꯇꯦ꯫ ꯁꯦ, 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 ꯁꯦ꯫ ꯏꯁꯨꯁꯦ ꯑꯃꯨꯛꯇ ꯄꯥꯏꯌꯨꯁꯦ꯫ ꯑꯁ, ꯀꯗꯥꯏꯗꯒꯤ ꯑꯉꯥꯡꯅꯣꯗ, ꯄꯥꯕꯨꯡ? ꯁ꯭ꯋꯥꯏꯗꯒ ꯄꯨꯁꯜꯂꯛꯀꯅꯨ꯫ ꯈꯣꯏꯗꯧꯅ ꯈꯣꯏꯗꯧ ꯁꯥꯎꯒꯠꯄꯅꯦ꯫ ꯀꯔꯤꯑꯕ? ꯍꯥ? ꯅꯪ ꯍꯧꯖꯤꯛꯀꯤꯗꯣ ꯀꯔꯤꯑꯕ? ꯅꯆꯥ ꯄꯣꯛꯊꯣꯛꯑꯒ ꯀꯅꯥꯒꯤ ꯃꯆꯥꯅꯣ ꯀꯥꯏꯅ꯫ ꯑꯩ ꯉꯥꯡꯉꯣꯏ ꯉꯥꯡꯗꯕꯅꯤꯀꯣ꯫ ꯅꯪ ꯇꯧꯔꯤꯁꯤ ꯀꯩꯅꯣ? ꯅꯪ ꯇꯧꯔꯤꯁꯤꯡꯗꯣ ꯑꯩ ꯂꯣꯏ ꯈꯪꯕꯖꯥꯠꯅꯤ꯫ ꯄꯥꯕꯨꯡ ꯀꯩ ꯈꯪꯉꯤꯕ? ꯄꯥꯕꯨꯡ ꯀꯩ ꯈꯪꯒꯦ? ꯃꯁꯤ ꯋꯥꯉꯥꯡ ꯁꯉꯥꯡ ꯑꯃ ꯇꯧꯏꯅꯦ꯫ ꯑꯌꯨꯛ ꯑꯉꯟꯕꯁꯤꯗ ꯑꯃꯨꯛ ꯃꯊꯤꯕꯣꯡ ꯌꯨꯁꯦ ꯑꯃꯨꯛ ꯊꯛꯆꯜꯂ ꯃꯥꯜꯂꯤꯅꯦ꯫ ꯑꯩ, ꯅꯪ ꯐꯠꯇꯕ ꯅꯝꯕꯔ 1 ꯇꯥꯔꯝꯅꯤ ꯅꯪ꯫ ꯍꯦ, ꯅꯪ ꯍꯥꯏꯔꯨꯔꯕ? ꯎꯝ, ꯍꯥꯏꯔꯝꯃꯦ꯫ ꯂꯥꯛꯀꯦ ꯍꯥꯏꯍꯧꯔꯕꯅꯦ꯫ ꯕꯥꯖꯤ꯫ ꯁꯦ, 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 ꯁꯦ꯫ ꯃꯃꯥ ꯂꯥꯛꯑꯦ, ꯃꯃꯥ ꯂꯥꯛꯑꯦ, ꯃꯃꯥ ꯂꯥꯛꯑꯦ꯫ ꯍꯦ, ꯑꯗꯨꯒꯅꯦ, ꯅꯪꯒ ꯑꯉꯥꯡꯒꯅꯦ ꯉꯁꯤꯗꯒꯤ ꯌꯨꯝꯁꯤꯗ ꯂꯩꯕ ꯌꯥꯔꯣꯏ꯫ ꯃꯁꯤ, ꯃꯁꯤ, ꯃꯁꯤ꯫ ꯅꯪ ꯅꯄꯥꯝꯗꯔ ꯀꯥꯏꯗꯅꯣꯝ ꯆꯠꯈꯤꯒꯗꯕꯅꯤ꯫ ꯃꯁꯤ ꯀꯩꯅꯣꯝ ꯇꯧꯔꯦꯅꯦ꯫ ꯃꯁꯤ ꯉꯥꯎꯔ ꯃꯥꯜꯂꯦꯅꯦ ꯃꯁꯦ꯫ ꯉꯥꯎꯔꯦ! ꯑꯩ ꯉꯥꯎꯔꯦ! ꯃꯁꯤꯒꯤ ꯑꯣꯛꯇꯕꯤꯁꯦ ꯂꯧꯔꯨꯕꯗꯒꯤꯅꯦ ꯑꯩꯁꯦ ꯂꯩꯈꯥ ꯇꯥꯔꯦ꯫ ꯅꯪ ꯑꯩ ꯃꯥꯡꯗ ꯀꯨꯏꯅ ꯂꯩꯒꯅꯨ꯫ ꯆꯠꯈ꯭ꯔꯣ, ꯆꯠꯂꯣ꯫ ꯍꯦ! ꯅꯪ ꯇꯧꯔꯤꯁꯤ ꯀꯩꯅꯣ? ꯍꯥ? ꯅꯪ ꯇꯧꯔꯤꯁꯤ ꯀꯩꯅꯣ? ꯑꯉꯥꯡꯁꯦ ꯗꯥꯔꯤꯗ ꯇꯨꯁꯜꯂꯝꯃꯗꯤ ꯃꯀꯣꯛ ꯑꯁꯤ ꯁꯣꯛꯑꯝꯃꯗꯤ ꯀꯩꯗꯧꯅꯤ? ꯁꯣꯛꯑꯗꯤ ꯁꯤꯖꯔꯦꯗꯅ꯫ ꯃꯤꯔꯥ! ꯑꯗꯨꯛ ꯊꯃꯣꯏ ꯄꯤꯛꯄ꯫ ꯍꯩ! ꯅꯪꯅꯤꯅꯦ ꯉꯁꯥꯏꯗꯩ ꯑꯩꯅ ꯂꯥꯛꯄ ꯉꯥꯏꯔꯤꯁꯦ꯫ ꯀꯩꯅꯣ ꯅꯪ ꯄꯥꯝꯃꯤꯁꯦ? ꯍꯥ? ꯅꯪ ꯄꯥꯝꯃꯤꯁꯦ ꯀꯩꯅꯣ? ꯏꯕꯨꯡꯉꯣ, ꯏꯕꯨꯡꯉꯣ, ꯅꯪ ꯑꯝꯇ ꯇꯞꯊꯧ꯫ ꯅꯪ ꯃꯔꯨꯞꯁꯦ ꯉꯥꯎꯔꯦꯅꯦꯍꯦ꯫ ꯗꯥ ꯊꯣꯏ, ꯅꯪ ꯁꯥꯎꯅꯨꯀꯣ꯫ ꯑꯩꯈꯣꯏ ꯇꯥꯃꯣꯅ ꯄꯦꯟꯗꯗꯅ ꯄꯪꯉꯥꯡ ꯀꯔꯤ? ꯉꯥꯡꯖꯔꯤꯅꯤ꯫ ꯑꯩꯅ ꯉꯥꯡꯉꯤꯁꯤꯕꯨ ꯄꯦꯟꯗꯅ ꯄꯪꯉꯥꯡ ꯉꯥꯡꯕ꯭ꯔꯥ? ꯍꯦ, ꯑꯣꯛꯇꯕꯤ! ꯃꯁꯤ ꯅꯪꯅ ꯇꯧꯕ ꯈꯨꯗꯤꯡꯃꯛ ꯑꯩꯅ ꯈꯪꯉꯣꯏꯗꯕꯩ ꯅꯤꯡꯕ꯭ꯔꯥ? ꯃꯤ ꯇꯥꯔꯒ ꯐꯖꯔꯤꯕ ꯋꯥꯔꯅꯦꯍꯦ ꯃꯗꯣ꯫ ꯃꯣꯏ ꯇꯥꯃꯣꯅ ꯑꯩꯉꯣꯟꯗ ꯈꯟꯕꯤꯔꯤꯁꯤ ꯀꯩꯅꯣ? ꯍꯥ? ꯑꯩꯒꯤ ꯏꯔꯥꯜ ꯀꯩꯅꯣ? ꯅꯪꯒꯤ ꯅꯔꯥꯜ ꯍꯥꯏꯕꯕꯨ ꯊꯣꯏꯕꯒ ꯅꯪꯒ ꯂꯩꯅꯔꯤꯕ ꯑꯔꯣꯟꯕ ꯃꯔꯤ꯫ ꯑꯗꯨꯁꯨ ꯂꯩꯁꯥꯔꯤꯉꯩꯗꯒꯤ ꯍꯧꯖꯤꯛ ꯐꯥꯎꯕ꯫ ꯃꯁꯤ, ꯃꯁꯤ꯫ ꯇꯨꯀꯠꯆꯩ, ꯊꯨꯏ꯫ ꯅꯔꯝꯆꯠꯇꯨꯒꯤ ꯍꯥꯏꯔꯨꯔꯒꯗꯤꯅꯦ, ꯅꯈꯣꯏ ꯑꯅꯤ ꯍꯧꯖꯤꯛꯃꯛ ꯅꯔꯨ ꯀꯣꯛ ꯌꯥꯔꯦ꯫ ꯍꯦ, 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 ꯑꯝꯇ ꯉꯥꯏꯈꯣ, ꯑꯝꯇ ꯉꯥꯏꯈꯣ꯫ ꯃꯥꯕꯨ ꯄꯨꯕꯤꯒꯅꯨ꯫ ꯆꯠꯊꯣꯛ! ꯍꯥꯏ, ꯍꯥꯏ꯫ ꯃꯁꯤ ꯊꯕꯛ ꯃꯆꯥ ꯑꯃꯁꯨ ꯑꯩꯅ ꯇꯧꯍꯟꯕꯤꯔꯦ꯫ ꯅꯆꯥꯅꯨꯄꯤ ꯁꯤꯃꯁꯨ ꯑꯩꯅ ꯌꯣꯛꯄꯤꯔꯦ꯫ ꯅꯪ ꯅꯨꯡꯉꯥꯏꯔꯦꯅꯦ? ꯅꯥꯔꯤꯉꯩꯗ ꯂꯧꯈꯤꯕ ꯁꯦꯟ ꯃꯌꯥꯝ ꯁꯤꯡꯕꯁꯨ ꯉꯝꯃꯔꯣꯏꯗꯕ ꯃꯤꯅꯥꯏ ꯃꯆꯥ ꯅꯪꯒꯨꯝꯕꯅꯁꯨ ꯎꯁꯤꯠꯇꯕ꯫ ꯍꯦ! ꯅꯪꯅ ꯇꯧꯍꯜꯂꯤꯕ ꯊꯕꯛꯇꯣ, ꯃꯗꯨꯁꯨ ꯉꯁꯤꯃꯛ ꯑꯩꯅ ꯇꯣꯛꯀꯅꯤ꯫ ꯈꯪꯕ? ꯅꯉꯣꯟꯗ ꯑꯩꯅ ꯏꯆꯥ ꯌꯣꯛꯄ ꯉꯝꯗꯦꯅ ꯁꯤꯟꯅꯈꯤꯕ꯭ꯔꯣ? ꯅꯉꯣꯟꯗ ꯁꯤꯟꯅꯈꯤꯕ꯭ꯔꯣ? ꯅꯪꯅ ꯏꯈꯣꯡ ꯄꯥꯏꯔꯒ ꯏꯆꯥꯁꯦ ꯌꯣꯛꯆꯔꯒꯦꯅ ꯍꯥꯏꯈꯤꯕ ꯅꯠꯇ꯭ꯔꯣ? ꯅꯤꯈꯤꯕ ꯅꯠꯇ꯭ꯔꯣ? ꯃꯤ ꯃꯆꯥ ꯊꯥꯔꯗ ꯀ꯭ꯂꯥꯁ꯫ ꯀꯥꯏ ꯑꯉꯥꯡꯗꯣ? ꯗꯥ ꯊꯣꯏ! ꯄꯤꯔꯛꯑꯣ꯫ ꯗꯥ ꯊꯣꯏ! ꯄꯤꯔꯛꯑꯣ꯫ ꯑꯉꯥꯡ ꯄꯨꯈꯤꯅꯨ, ꯗꯥ ꯊꯣꯏ! ꯗꯥ ꯊꯣꯏ! ꯗꯥ ꯊꯣꯏ! ꯑꯉꯥꯡ ꯄꯨꯈꯤꯅꯨ, ꯗꯥ ꯊꯣꯏ! ꯗꯥ ꯊꯣꯏ! ꯊꯥꯗꯣꯛ꯫ ꯗꯥ ꯊꯣꯏ! ꯑꯉꯥꯡ ꯄꯨꯕꯤꯒꯤꯅꯨ, ꯗꯥ ꯊꯣꯏ! ꯗꯥ ꯊꯣꯏ! ꯊꯥꯗꯣꯛ꯫ ꯑꯉꯥꯡꯁꯦ ꯄꯨꯕꯤꯒꯤꯅꯨ꯫ ꯁꯥ ꯀꯩꯅ ꯂꯩꯒꯗꯕ ꯃꯐꯝꯁꯤꯗꯅꯦ, ꯏꯆꯥ ꯄꯤꯔꯝꯃꯣ, ꯗꯥ ꯊꯣꯏ! ꯗꯥ ꯊꯣꯏ! ꯗꯥ ꯊꯣꯏ! ꯗꯥ ꯊꯣꯏ! ꯃꯁꯤ! ꯃꯁꯤ! ꯑꯉꯥꯡꯁꯦ ꯑꯝꯇ ꯂꯧꯑꯣ, ꯃꯁꯤ! ꯃꯁꯤ! ꯑꯉꯥꯡꯁꯦ ꯑꯩꯉꯣꯟꯗ ꯑꯝꯇ ꯄꯤꯕꯤꯌꯣ! ꯇꯥꯃꯣ! ꯑꯉꯥꯡꯁꯦ ꯑꯝꯇ ꯂꯧꯑꯣ! ꯇꯥꯃꯣ! ꯑꯉꯥꯡꯒꯤ ꯋꯥꯗꯣ ꯑꯅꯤꯔꯛ ꯁꯨꯅ ꯄꯜꯂꯛꯀꯅꯨ꯫ ꯅꯪ ꯌꯨꯝꯁꯤꯗ ꯂꯩꯒꯦ ꯍꯥꯏꯕ꯭ꯔꯥ, ꯂꯩꯔꯣꯏ ꯍꯥꯏꯕ꯭ꯔꯥ? ꯂꯩꯒꯦ ꯍꯥꯏꯕ꯭ꯔꯥ, ꯂꯩꯔꯣꯏ ꯍꯥꯏꯕ꯭ꯔꯣ? ꯌꯨꯝꯁꯤꯗ ꯂꯩꯒꯦ ꯍꯥꯏꯔꯒꯗꯤꯅꯦ, ꯑꯉꯥꯡꯒꯤ ꯋꯥꯗꯣ ꯑꯅꯤꯔꯛ ꯁꯨꯅ ꯄꯜꯂꯛꯄ ꯌꯥꯔꯣꯏ꯫ ꯅꯪꯅ ꯑꯉꯥꯡ ꯃꯅꯥꯛ ꯆꯠꯀꯦ ꯍꯥꯏꯔꯒꯅ ꯌꯨꯝꯁꯤ ꯊꯥꯗꯣꯛꯇꯨꯅ ꯆꯠꯈꯤꯒꯗꯕ꯫ ꯈꯜꯂꯣ, ꯃꯨꯟꯅ ꯈꯜꯂꯣ꯫